ꯃꯆꯦ꯫ ꯍꯥꯎ꯫ ꯅꯪ ꯆꯥꯛꯀ ꯆꯥꯔꯕꯣ? ꯆꯥꯛꯇꯤ ꯉꯁꯥꯏꯅ ꯆꯥꯔꯦꯗ, ꯏꯃꯥ꯫ ꯍꯩꯅꯧ ꯂꯣꯏ ꯂꯩꯔꯝꯃꯦꯅꯦ ꯑꯩꯁꯦ꯫ ꯍꯩꯅꯧ ꯑꯃꯨꯛ ꯄꯨꯔꯛꯈꯤꯒꯦꯀꯣ꯫ ꯆꯥꯔꯣ, ꯆꯥꯔꯣ꯫ ꯑꯩꯈꯣꯏ ꯃꯥꯁꯦ ꯆꯥꯡ ꯅꯥꯏꯅ ꯁꯨꯃꯥꯏꯅ ꯆꯥꯖꯔꯦ꯫ ꯏꯆꯦ ꯉꯁꯤ ꯂꯥꯛꯑꯝꯃꯦ ꯑꯗꯣ ꯈꯪꯗ꯭ꯔꯦꯕ꯫ ꯑꯩꯗꯤ ꯈꯪꯉꯤ, ꯑꯩꯗꯪꯅꯤ ꯈꯪꯉꯤꯁꯦ, ꯑꯩꯈꯣꯏ ꯃꯣꯃꯣꯁꯨ ꯈꯪꯗ꯭ꯔꯦ꯫ ꯑꯗꯨꯒ ꯍꯧꯖꯤꯛꯁꯦ ꯑꯩ ꯃꯆꯦ ꯖꯥꯅꯣꯅꯦꯅ ꯀꯧꯔꯛꯏ, ꯑꯩ ꯚꯤꯗꯤꯑꯣꯗꯤ ꯅꯝꯍꯧꯗ꯭ꯔꯕ꯫ ꯍꯟꯗꯛꯇꯤ ꯑꯩꯈꯣꯏ ꯃꯥꯁꯦ ꯚꯤꯗꯤꯑꯣ ꯌꯥꯝ ꯅꯝꯕꯤꯗ꯭ꯔꯦ꯫ ꯑꯩꯈꯣꯏ ꯃꯥꯁꯦ ꯌꯥꯝ ꯑꯍꯣꯡꯕ ꯂꯩꯔꯦꯕ꯫ ꯑꯗꯒꯤ ꯑꯩꯈꯣꯏ ꯃꯌꯥꯝꯁꯨ ꯏꯃꯥꯁꯦ ꯈꯔ ꯆꯥꯈꯤꯅꯕ ꯈꯣꯠꯈꯤꯅꯕ ꯍꯣꯠꯅꯕꯁꯤꯗ ꯆꯕꯦꯡ ꯆꯕꯦꯡ ꯑꯩꯈꯣꯏ ꯃꯌꯥꯝ ꯆꯪꯅ ꯂꯥꯡꯁꯤꯟꯕꯗꯣ ꯇꯥꯅꯤꯡꯗꯕ ꯃꯤꯁꯨ ꯌꯥꯎꯔꯝꯒꯅꯤꯀꯣ, ꯎꯁꯤꯠꯇꯦꯅ ꯈꯟꯕꯁꯨ ꯌꯥꯎꯔꯝꯒꯅꯤ꯫ ꯑꯗꯨꯃꯥꯏꯅ ꯇꯧꯕꯗꯨꯗ ꯁꯨꯝ ꯇꯟꯗꯅꯅꯦ ꯑꯩꯁꯦ ꯚꯤꯗꯤꯑꯣꯁꯦ ꯅꯝꯗ꯭ꯔꯦ꯫ ꯇꯣ, ꯂꯤꯖꯣꯟꯒꯤ ꯀꯥꯡꯈꯟꯒꯁꯦ ꯑꯩꯈꯣꯏ ꯃꯥ ꯃꯇꯤꯟ ꯁꯤꯠꯆꯟꯕꯤꯔꯤꯁꯦ ꯁꯨꯗꯣꯛꯇꯔꯤ꯫ ꯇꯧꯔꯤꯁꯤꯅꯦ, ꯁꯤꯅꯤ ꯇꯧꯔꯤꯁꯦ ꯃꯌꯥꯝ꯫ ꯁꯤ ꯂꯥꯛꯑꯣ, ꯇꯨꯝꯃꯁꯦ꯫ ꯇꯨꯝꯃꯁꯦ, ꯋꯥꯠꯂꯤꯌꯦ ꯏꯃꯥ꯫ ꯍꯧꯖꯤꯛ ꯌꯥꯆꯪꯕꯅꯤ꯫ ꯋꯥꯠꯂꯤꯕ? ꯋꯥꯠꯂꯤ, ꯅꯨꯃꯤꯠ ꯇꯥꯗ꯭ꯔꯤ꯫ ꯍꯩꯅꯔꯔꯣꯏ ꯃꯌꯥꯝꯁꯤ ꯁꯤ ꯌꯦꯡꯕꯗ꯫ ꯑꯩ ꯂꯥꯛꯀꯦ꯫ ꯑꯧ, ꯂꯥꯛꯇꯣꯏꯅꯦ꯫ ꯄꯞꯄ ꯂꯥꯛꯑꯣꯀꯣ, ꯇꯨꯝꯃꯁꯦ꯫ ꯐꯦꯟ ꯊꯥꯕꯤꯔꯤꯅꯦ, ꯁꯥꯏ ꯉꯁꯤꯁꯦ, ꯍꯨꯃꯥꯡ ꯁꯧꯔꯕꯅꯤꯅ ꯈꯔ ꯁꯥꯏ꯫ ꯑꯗꯣ ꯅꯪ ꯂꯥꯛꯑꯕ꯭ꯔꯣ? ꯅꯪ ꯀꯗꯥꯏ ꯆꯠꯂꯨꯕꯅꯣ? ꯃꯆꯤꯟ ꯊꯤꯔꯛꯏꯁꯦ ꯌꯦꯡꯉꯨ꯫ ꯆꯤꯟ ꯊꯤꯕꯁꯤꯗꯤ ꯇꯥꯕꯗ ꯋꯥꯕꯖꯥꯠꯅꯤꯀꯣ꯫ ꯅꯪꯗꯤ ꯅꯋꯥ ꯂꯥꯛꯑꯅꯤꯀꯣ? ꯑꯗꯣ ꯁꯨꯃꯥꯏꯅ ꯉꯥꯡꯕꯁꯦ ꯈꯣꯏꯗꯧꯗꯤ ꯄꯥꯈꯠꯄ꯫ ꯁꯤ ꯆꯩꯔꯨꯔꯦꯗꯅ ꯍꯦꯟꯖꯜꯂꯛꯇꯣꯏꯅꯤ꯫ ꯑꯗꯨꯅ ꯉꯥꯡꯗꯅꯕ ꯍꯥꯏꯅ ꯑꯩꯈꯣꯏ ꯃꯌꯥꯝꯅ ꯃꯥꯅ ꯉꯥꯡꯉꯛꯀꯦ ꯇꯧꯔꯒꯅ "ꯏꯃꯥ ꯑꯗꯨ ꯑꯗꯥ ꯄꯣꯛ" ꯀꯥꯏꯅ ꯀꯣꯛ ꯀꯣꯛꯁꯟꯕ꯫ ꯑꯗꯨꯗꯤ ꯑꯩꯈꯣꯏꯅ ꯂꯥꯡꯕꯗꯨꯗ ꯑꯣꯏꯅ ꯏꯃꯥꯁꯦ ꯀꯩ ꯍꯥꯏꯅꯤ, ꯀꯩ ꯍꯥꯏꯅ ꯐꯣꯡꯗꯣꯛꯇꯣꯏꯅꯣ ꯈꯪꯗ꯭ꯔꯦ꯫ ꯑꯩꯈꯣꯏꯅ ꯂꯥꯡꯕꯗꯨꯗ ꯑꯣꯏꯅ ꯑꯣꯟꯁꯤꯜꯂꯛꯑꯦꯗꯅ꯫ ꯁꯤꯅꯤ ꯇꯧꯔꯤꯁꯦ꯫ ꯑꯉꯥꯡꯈꯩꯁꯨ ꯋꯥꯖꯔꯕꯅꯦ, ꯄꯤꯖ ꯄꯤꯊꯛ ꯇꯧꯕꯁꯤꯗ ꯂꯪꯊꯣꯛꯄꯒ ꯃꯆꯤꯟ ꯊꯤꯕꯒ ꯇꯧꯕꯁꯤꯗ ꯃꯣꯏꯁꯨ ꯋꯥꯔꯕ꯫ ꯑꯗꯣ ꯑꯩꯈꯣꯏꯅ ꯃꯇꯦꯡ ꯄꯥꯡꯕꯤꯕꯗꯣ ꯀꯩꯝꯇ ꯉꯝꯗꯕꯅꯤꯅ ꯑꯩꯈꯣꯏꯅ ꯈꯗꯥꯡ ꯑꯣꯏꯅ ꯊꯥꯗꯕꯤꯔꯦ꯫ ꯃꯣꯏꯒꯤ ꯃꯇꯦꯡ ꯍꯥꯏꯕꯨ ꯈꯗꯥꯡ ꯑꯣꯏꯅ ꯊꯥꯗꯕꯤꯔꯦ ꯑꯉꯥꯡꯁꯤꯡꯒꯤ꯫ ꯄꯥꯡꯒꯜꯁꯦ ꯄꯣꯗ ꯃꯤꯅ ꯌꯦꯡꯕ ꯌꯥꯝ ꯅꯨꯡꯉꯥꯏꯔꯔꯣꯏꯅ ꯇꯧꯅꯤꯅꯦ ꯇꯧꯔꯤꯁꯦ꯫ ꯐꯦꯟ ꯊꯥꯕꯤꯕꯅꯦ ꯍꯧꯖꯤꯛ ꯁꯥꯕꯅꯤꯅ꯫ ꯉꯁꯤꯁꯦ ꯏꯔꯨꯖꯒꯦ ꯇꯧꯔꯒ ꯂꯨꯍꯧꯗ꯭ꯔꯦ, ꯐꯔꯛ ꯇꯥꯗꯅ꯫ ꯃꯤ ꯂꯩꯇꯕ꯫ ꯍꯩꯃꯥ, ꯀꯆꯨꯕꯤ, ꯅꯋꯥ ꯂꯥꯛꯄ꯭ꯔꯥ? ꯃꯆꯤꯟ ꯊꯤꯔꯤꯅꯤ ꯁꯨꯃꯥꯏꯅ꯫ ꯁꯤ ꯃꯆꯤꯟ ꯈꯨꯊꯤꯁꯤꯗꯕꯨ ꯀꯩꯅꯣ? ꯁꯤꯗꯒꯤ ꯍꯦꯟꯕ ꯋꯥ, ꯑꯍꯦꯟ ꯑꯍꯦꯟꯕ ꯋꯥ ꯃꯌꯥꯝ ꯑꯃ ꯉꯥꯡꯉꯤꯅꯦꯃꯤ, ꯁꯤꯗꯒꯤ ꯍꯦꯟꯅ ꯉꯥꯡꯕ꯫ ꯑꯇꯣꯞꯄ ꯇꯥꯕ ꯌꯥꯗꯕ ꯋꯥ ꯌꯥꯝ ꯉꯥꯡꯉꯤꯅꯦꯕ꯫ ꯁꯤꯗꯤ ꯀꯩꯁꯨ ꯅꯠꯇꯦꯕ꯫ ꯑꯣ, ꯃꯣꯇꯤ꯫ ꯍꯥꯎ꯫ ꯅꯋꯥ ꯂꯥꯛꯄ꯭ꯔꯣ? ꯇꯣ, ꯑꯗꯨꯅꯦ, ꯑꯗꯨꯅꯦ, ꯉꯥꯡꯉꯤꯁꯦ꯫ ꯀꯩꯗꯧꯔꯤ ꯃꯥꯗꯤ? ꯃꯥꯗꯤ? ꯑꯗꯩ ꯁꯥꯎꯅꯤꯡꯗꯅ ꯁꯤ ꯈꯨꯝꯃꯨꯔꯦꯗꯅ, ꯑꯃꯨꯛ ꯍꯦꯟꯅ ꯃꯆꯤꯟ ꯊꯤꯖꯤꯜꯂꯛꯇꯣꯏꯅꯦꯕ ꯁꯤ꯫ ꯍꯣꯏꯅꯦ, ꯈꯪꯗꯦꯗ ꯑꯩ꯫ ꯊꯤꯖꯤꯜꯂꯛꯀꯅꯣꯕ ꯃꯆꯤꯟꯗꯣ, ꯏꯃꯥ꯫ ꯑꯗꯨꯃꯥꯏꯅ ꯉꯥꯡꯒꯅꯣꯕ꯫ ꯑꯩꯁꯨ ꯈꯪꯉꯦ꯫ ꯃꯤꯅꯁꯨ ꯇꯥꯅꯤꯡꯗꯦ ꯍꯥꯏꯕ ꯑꯩꯈꯣꯏꯅ ꯉꯥꯡꯕ ꯋꯥꯁꯦ꯫ ꯍꯣꯏ, ꯍꯣꯏ, ꯇꯨꯝꯃꯨꯔꯅꯨ꯫ ꯏꯃꯥꯒꯤ ꯋꯥꯗꯅꯦꯕ ꯇꯥꯅꯤꯡꯉꯤꯁꯦ ꯑꯩꯅꯁꯨ꯫ ꯀꯥꯁꯨꯕꯤ, ꯑꯩ ꯇꯨꯝꯃꯒꯦ ꯁꯤꯗ꯫ ꯁ꯭ꯋꯥꯏꯗ ꯑꯗꯨꯝ ꯊꯝꯖꯔꯒꯦ ꯍꯧꯖꯤꯛ ꯅꯨꯡꯗꯥꯡꯋꯥꯏꯔꯝꯒꯤ ꯑꯣꯏꯅ꯫ ꯅꯪꯅ ꯆꯥꯅꯤ ꯍꯥꯏꯒꯦ꯫ ꯑꯩꯁꯦ ꯑꯩꯈꯣꯏ ꯃꯥꯁꯦ ꯚꯤꯗꯤꯑꯣ ꯅꯝꯕꯤꯗ꯭ꯔꯕꯅꯦꯕ, ꯑꯗꯣ ꯉꯁꯤꯗꯤ ꯌꯥꯝ ꯒ꯭ꯌꯥꯟ ꯇꯥꯕ꯫ ꯄꯥꯐꯣꯔꯒ ꯆꯥꯏꯌꯦ, ꯑꯗꯨꯗ ꯅꯝ ꯂꯥꯛꯄꯅꯦ, ꯑꯗꯨꯒꯗꯤ ꯍꯥꯠꯇꯣꯛꯀꯦ ꯍꯥꯟꯅ ꯍꯧꯔꯛꯑꯦ꯫ ꯑꯩ ꯃꯣꯏꯁꯦ ꯊꯅꯝꯃꯒ ꯑꯗꯨꯝ ꯆꯠꯂꯒꯦ꯫ ꯑꯩꯗꯤ ꯕꯦꯡ ꯕꯦꯡ ꯉꯥꯡꯕꯅꯦꯕ, ꯑꯩꯈꯣꯏ ꯃꯥ ꯋꯥ ꯉꯥꯡꯉꯛꯇꯅꯕ ꯍꯥꯏꯅ ꯂꯥꯎꯁꯟꯕꯤꯕꯗ꯫ ꯑꯩ ꯅꯋꯥ ꯂꯥꯛꯄ꯭ꯔꯥ? ꯏꯃꯥ, ꯄꯥꯐꯣꯔ ꯆꯥꯈꯤꯒꯦꯔꯣ? ꯆꯥꯈꯤꯒꯦ꯫ ꯍꯥ? ꯇꯟꯗꯤ, ꯇꯟꯗꯤ꯫ ꯇꯟꯗꯤ꯫ ꯐꯦꯟꯁꯨ ꯊꯥꯕꯅꯤꯅ ꯃꯈꯣꯟꯁꯨ ꯈꯔ ꯅꯨꯡꯉꯥꯏꯇꯕ꯫ ꯌꯥꯅꯤ, ꯌꯥꯅꯤ, ꯑꯗꯨꯝ ꯂꯩꯖꯔꯁꯅꯨ꯫ ꯂꯐꯣꯏꯗꯤ, ꯂꯐꯣꯏ ꯆꯥꯈꯤꯗ꯭ꯔꯣ, ꯏꯃꯥ? ꯆꯥꯈꯤꯅꯤ꯫ ꯄꯥꯐꯣꯔ ꯆꯥꯈꯤꯗ꯭ꯔꯣ? ꯄꯥꯐꯣꯔ ꯄꯨꯔꯛꯎꯔꯣ? ꯄꯨꯔꯛꯈ꯭ꯔꯦ꯫ ꯏꯅꯝꯃ, ꯄꯥꯐꯣꯔ ꯄꯨꯔꯛꯑꯣ, ꯆꯥꯅꯤꯡꯉꯦ, ꯆꯥꯗ꯭ꯔꯦ꯫ ꯄꯥꯐꯣꯔꯗꯣ꯫ ꯆꯥꯅꯤꯡꯗꯦ ꯑꯩ꯫ ꯑꯗꯨꯅ ꯍꯥꯏꯕ꯫ ꯑꯩ ꯆꯠꯈ꯭ꯔꯒꯦ꯫ ꯀꯥꯏ ꯆꯠꯇꯣꯏꯅꯣ? ꯆꯠꯄꯗꯤ ꯀꯥꯏ ꯆꯠꯇꯣꯏꯅꯣ? ꯅꯋꯥ ꯂꯥꯛꯀꯅꯤ꯫ ꯅꯋꯥ ꯂꯥꯛꯀꯅꯤ꯫ ꯄꯥꯐꯣꯔ ꯆꯥꯔꯕꯅꯤꯅ ꯆꯤꯟ ꯈꯔ ꯊꯤꯕ ꯇꯥꯔꯦ꯫ ꯁꯦ, ꯃꯥ, ꯆꯥꯛ ꯑꯃꯨꯛ ꯆꯥꯗ꯭ꯔꯕꯣ? ꯁꯦ, ꯁꯦ꯫ ꯄꯥꯐꯣꯔꯁꯦ꯫ ꯆꯥꯅꯤꯡꯗꯦ꯫ ꯁꯤ ꯄꯥꯏꯔꯣ, ꯁꯦ꯫ ꯆꯥꯒꯦ ꯍꯥꯏꯗꯥꯏꯅꯦ ꯏꯃꯥꯕꯨ? ꯑꯗꯨ ꯆꯥꯔꯣ꯫ ꯆꯥꯅꯤꯡꯗꯦ꯫ ꯄꯥꯐꯣꯔꯅꯦ꯫ ꯍꯨꯟꯗꯣꯛꯈ꯭ꯔꯣ꯫ ꯑꯗꯣ ꯑꯩ ꯇꯪꯈꯥꯏ ꯑꯃ ꯆꯥꯒꯦ ꯇꯣ꯫ ꯑꯕꯣꯛ ꯇꯪꯈꯥꯏ ꯑꯃ ꯆꯥꯔꯣ꯫ ꯍꯨꯟꯗꯣꯛꯈ꯭ꯔꯣ꯫ ꯍꯨꯟꯗꯣꯛꯈ꯭ꯔꯣ꯫ ꯇꯠ, ꯇꯠ ꯍꯨꯟꯗꯣꯛꯈ꯭ꯔꯣ꯫ ꯍꯥꯎꯋꯦ꯫ ꯁꯦ, ꯁꯦ꯫ ꯍꯥꯎꯏ꯫ ꯍꯥꯏ꯫ ꯐꯔꯦ, ꯂꯥꯛꯑꯦ ꯇꯣ꯫ ꯀꯩꯅꯣ, ꯅꯪ ꯂꯥꯏꯔꯤꯛꯇ ꯋꯥꯔꯤꯁꯤꯗ ꯂꯥꯛꯏꯁꯤ ꯀꯩꯅꯣ? ꯐꯔꯦ, ꯂꯥꯛꯑꯦ꯫ ꯐꯔꯦ, ꯂꯥꯛꯑꯦ꯫ ꯌꯥꯔꯦ꯫ ꯆꯥꯛ ꯆꯥꯔꯕꯣ? ꯄꯥꯐꯣꯔ ꯆꯥꯔꯣ꯫ ꯑꯕꯣꯛ꯫ ꯄꯥꯐꯣꯔ ꯆꯥꯔꯣ꯫ ꯅꯪ ꯆꯥꯊꯣꯛꯏꯒꯦ꯫ ꯍꯥꯠꯇꯣꯛꯑꯣ꯫ ꯍꯩꯇꯅ ꯊꯛ꯫ ꯏꯃꯥ, ꯀꯅꯥꯅꯣ ꯂꯥꯛꯏꯁꯦ, ꯀꯅꯥꯅꯣ? ꯆꯥꯎ ꯍꯥꯏꯔꯣ꯫ ꯁꯤ ꯂꯩꯔꯦ꯫ ꯑꯕꯣꯛ, ꯍꯥꯎ? ꯄꯥꯐꯣꯔ ꯆꯥꯊꯣꯛꯑꯣ꯫ ꯑꯩꯈꯣꯏ ꯆꯥꯔꯒꯦ, ꯄꯤꯔꯣ꯫ ꯀꯅꯥꯅꯣ ꯃꯥꯅ ꯆꯥꯏꯁꯤꯕꯣ? ꯅꯨꯄꯤ ꯃꯆꯥꯁꯤꯕꯨ ꯀꯅꯥꯅꯣ? ꯆꯥꯏ, ꯄꯥꯐꯣꯔ ꯆꯥꯎꯑꯣꯌꯦ, ꯑꯍꯥꯟꯕꯗꯪ꯫ ꯃꯨꯅꯤꯟꯗ꯭ꯔꯣ ꯃꯥꯜꯂꯦ꯫ ꯃꯨꯅꯤꯟꯗ꯭ꯔꯣ ꯆꯥꯏ꯫ ꯆꯨꯝꯃꯤ꯫ ꯆꯥꯔꯣ, ꯑꯃꯨꯛ ꯄꯣꯔꯛꯀꯦ, ꯌꯥꯝ ꯂꯩ꯫ ꯆꯥꯛꯁꯦ ꯏꯟꯁꯤꯜꯂꯣ ꯑꯃꯨꯛ ꯅꯤꯡꯊꯤ꯫ ꯅꯣꯏ ꯄꯤꯖꯊꯣꯛ꯫ ꯆꯥꯔꯣ, ꯆꯥꯔꯣ꯫ ꯑꯩ ꯆꯥꯔꯒꯦ꯫ ꯆꯥꯔꯣ, ꯆꯥꯔꯣ, ꯆꯥꯔꯣ꯫ ꯆꯥꯔꯒꯦ, ꯄꯤꯔꯣ꯫ ꯆꯥꯔꯣ ꯑꯗꯨ꯫ ꯍꯥꯎꯁꯨ ꯍꯥꯎꯇꯅ꯫ ꯌꯦꯡꯉꯨ, ꯆꯤꯛꯑ ꯌꯦꯡꯉꯨ, ꯍꯥꯎꯕ꯭ꯔꯥ? ꯍꯥꯎꯗꯨꯗꯤ꯫ ꯈꯛ ꯆꯤꯛꯑ ꯌꯦꯡꯉꯨ꯫ ꯄꯤꯕꯤꯌꯣ ꯑꯩꯉꯣꯟꯗ꯫ ꯆꯥꯛꯅꯤ ꯄꯤꯌꯨ ꯍꯥꯏꯗꯣ꯫ ꯁꯦ, ꯁꯦ, ꯁꯦ꯫ ꯍꯥꯎꯕ꯭ꯔꯥ ꯌꯦꯡꯒꯦ꯫ ꯁꯦ꯫ ꯆꯥꯔꯒꯦ꯫ ꯄꯥꯐꯣꯔ ꯌꯥꯝ ꯆꯥꯈꯤꯁꯦ ꯅꯪ꯫ ꯍꯥꯎꯋꯦ, ꯆꯥꯔꯒꯦ꯫ ꯆꯥꯏ, ꯃꯥ ꯆꯥꯔꯣ, ꯏꯟꯕꯤꯔꯣ ꯅꯪꯅ꯫ ꯌꯥꯔꯣꯏꯌꯦ꯫ ꯁꯦ, ꯆꯥꯔꯣ꯫ ꯃꯝ ꯆꯥꯊꯣꯛ, ꯆꯦ, ꯆꯦ, ꯃꯝ ꯆꯥꯊꯣꯛ꯫ ꯁꯦ, ꯁꯪꯒꯣꯝꯁꯤꯅ ꯇꯧꯔꯁꯤ, ꯁꯦ, ꯁꯦ꯫ ꯂꯣꯏꯗ꯭ꯔꯤꯕ ꯁꯪꯒꯣꯝꯗꯣ? ꯂꯣꯏꯗꯅ ꯆꯥꯈꯤ꯫ ꯑꯣꯅꯤꯡꯉꯦ꯫ ꯑꯗꯨ ꯆꯥꯔꯣ, ꯄꯥꯐꯣꯔ ꯆꯥꯔꯣ꯫ ꯄꯥꯐꯣꯔ ꯆꯥꯔꯣ꯫ ꯍꯥꯠꯇꯣꯛꯀꯦ꯫ ꯍꯣꯏ, ꯍꯣꯏ, ꯍꯣꯏ꯫ ꯍꯥꯠꯂꯣꯔꯥ? ꯍꯣꯏ, ꯍꯣꯏ, ꯍꯣꯏ꯫ ꯍꯥꯠꯂꯦ, ꯁꯦ꯫ ꯍꯥꯠꯂꯦ, ꯍꯥꯠꯂꯦ, ꯁꯤꯔꯦ꯫ ꯍꯥꯠꯂꯣ, ꯍꯥꯠꯂꯣ, ꯍꯥꯠꯂꯣ꯫ ꯍꯥꯠꯂꯦ, ꯍꯥꯠꯂꯦ, ꯍꯥꯠꯂꯦ꯫ ꯂꯣꯏꯅꯤꯡꯉꯦ꯫ ꯑꯣꯛꯇꯣꯔꯦ, ꯑꯣꯛꯇꯣꯔꯦ, ꯁꯪꯒꯣꯝ ꯈꯤꯇꯪ ꯊꯛꯆꯜꯂꯣ, ꯑꯣꯛꯇꯣꯔꯦ꯫ ꯄꯥꯐꯣꯔ ꯆꯥꯗ꯭ꯔꯕ ꯏꯕꯨꯡꯉꯣ? ꯆꯥꯅꯤꯌꯦ꯫ ꯆꯥꯕꯤꯔꯣꯅꯦ ꯈꯔ꯫ ꯁꯪꯒꯣꯝꯗꯣ ꯑꯩꯅ ꯍꯦꯛ ꯊꯛꯇꯣꯛꯄꯗꯨꯗꯅ꯫ ꯊꯛꯇꯣꯛꯁꯤ, ꯊꯛꯇꯣꯛꯁꯤ, ꯁꯪꯒꯣꯝ ꯊꯛꯇꯣꯛꯁꯤ꯫ ꯄꯤꯔꯣ ꯆꯥꯔꯒꯦ꯫ ꯄꯤꯔꯛꯑꯣꯔꯥ ꯁꯪꯒꯣꯝ? ꯄꯤꯔꯣ ꯆꯥꯔꯒꯦ꯫ ꯊꯛꯇꯣꯛꯀꯗꯣ, ꯒꯨꯠ ꯌꯣꯠꯁꯤꯜꯂꯨ, ꯒꯨꯠ, ꯏꯃꯥ꯫ ꯃꯥꯗꯨꯁꯨ ꯒꯨꯠ ꯌꯣꯠꯁꯤꯜꯂꯨꯀꯣ꯫ ꯑꯩ ꯇꯨꯝꯃꯒꯦ꯫ ꯁꯦ, ꯁꯦ, ꯒꯨꯠ ꯌꯣꯠꯁꯤꯜꯂꯨ, ꯒꯨꯠ ꯌꯣꯠꯁꯤꯜꯂꯨ, ꯒꯨꯠ ꯌꯣꯠꯁꯤꯜꯂꯨ꯫ ꯇꯨꯝꯃꯒꯦ, ꯇꯨꯝꯃꯒꯦ꯫ ꯇꯨꯝꯃꯗꯣꯏꯁꯤ, ꯇꯨꯝꯃꯗꯣꯏꯁꯤ, ꯁꯪꯒꯣꯝꯁꯦ꯫ ꯐꯃꯨꯡꯗ ꯄꯨꯜꯂꯤ꯫ ꯄꯨꯜꯂꯁꯤ, ꯄꯨꯜꯂꯁꯤ꯫ ꯊꯥꯡꯖꯟꯒꯦ, ꯊꯥꯡꯖꯟꯒꯦ, ꯐꯃꯨꯡꯗ꯫ ꯁꯪꯒꯣꯝꯗꯣ ꯒꯨꯠ, ꯒꯨꯠ ꯌꯣꯠꯁꯤꯜꯂꯣ, ꯒꯨꯠ ꯌꯣꯠꯁꯤꯟꯒꯗꯕ, ꯒꯨꯠ ꯌꯣꯠꯁꯤꯜꯂꯣ, ꯒꯨꯠ ꯌꯣꯠꯁꯤꯜꯂꯣ꯫ ꯌꯥꯔꯦ, ꯌꯥꯔꯦ, ꯂꯣꯏꯔꯦ꯫ ꯂꯣꯏꯔꯦ꯫ ꯀꯩꯅꯣ? ꯂꯣꯏꯗꯣꯔꯦꯁꯦ꯫ ꯈꯥꯏ꯫ ꯍꯧꯕꯅꯤ, ꯍꯧꯅ ꯉꯥꯏ꯫ ꯅꯋꯥ ꯂꯥꯛꯑꯦ꯫ ꯄꯥꯐꯣꯔ ꯆꯥꯔꯣꯕꯣ? ꯆꯥꯔꯦ, ꯄꯤꯔꯣ꯫ ꯂꯦ, ꯀꯛꯁꯤꯌꯣ꯫ ꯅꯋꯥ ꯂꯥꯛꯇꯦ꯫ ꯆꯥꯊꯣꯛꯑꯣ꯫ ꯀꯩꯒꯤ? ꯑꯩ ꯆꯥꯔꯦ꯫ ꯅꯪ ꯆꯥꯎ꯫ ꯑꯕꯣꯛ ꯍꯥꯟꯅ ꯆꯥꯎ꯫ ꯅꯪ ꯆꯥꯎ꯫ ꯃꯥ ꯆꯥꯏ, ꯃꯥ, ꯑꯕꯣꯛ ꯍꯥꯟꯅ ꯃꯥ꯫ ꯆꯥꯎ꯫ ꯑꯕꯣꯛ ꯍꯥꯟꯅ ꯆꯥꯎ꯫ ꯑꯩ ꯆꯥꯒꯦ, ꯑꯕꯣꯛ ꯍꯥꯟꯅ ꯆꯥꯎ꯫ ꯅꯪ ꯆꯥꯗ꯭ꯔꯗꯤ ꯍꯨꯟꯗꯣꯛꯈ꯭ꯔꯒꯦ꯫ ꯑꯩ ꯅꯆꯦ ꯆꯦꯗ ꯆꯥꯔꯒꯦ꯫ ꯆꯥꯎ꯫ ꯑꯕꯣꯛ ꯍꯥꯟꯅ ꯆꯥꯎ꯫ ꯄꯤꯖꯔꯣꯏ꯫ ꯑꯣ, ꯆꯥꯔꯒꯦ, ꯑꯕꯣꯛ ꯆꯥꯊꯣꯛꯑꯣ꯫ ꯆꯩ ꯆꯥ, ꯆꯥ, ꯄꯤꯖꯔꯣꯏ, ꯁꯤꯗꯤ꯫ ꯀꯥꯎꯔꯦ꯫ ꯆꯥꯊꯣꯛ, ꯆꯥꯊꯣꯛ, ꯆꯥꯊꯣꯛ꯫ ꯆꯥꯅꯤꯡꯗꯦꯗ ꯁꯨꯝ ꯄꯥꯐꯣꯔ ꯆꯥꯊꯣꯛꯑꯣ, ꯄꯥꯐꯣꯔꯗꯣ꯫ ꯆꯥꯔꯒꯦ, ꯄꯤꯔꯣ꯫ ꯍꯥꯎꯋꯤꯅꯦ꯫ ꯑꯩꯅ ꯆꯥꯊꯣꯛꯀꯦ ꯇꯧꯕꯅꯤꯗ꯫ ꯆꯥꯔꯣ, ꯆꯥꯔꯣ꯫ ꯄꯤꯔꯣ, ꯀꯥꯎꯊꯣꯛꯈꯤꯕꯩꯅꯦ꯫ ꯀꯥꯎꯊꯣꯛꯈꯤꯕꯩꯅꯦ꯫ ꯆꯥꯊꯣꯛꯈꯤꯕ꯫ ꯑꯗꯨꯒ ꯆꯥꯔꯗꯤ ꯀꯗꯥꯏꯅꯣ? ꯀꯩꯅꯣ? ꯃꯥꯒꯤ ꯃꯄꯣꯠꯇꯣ꯫ ꯁꯤ ꯄꯥꯐꯣꯔ ꯆꯥꯊꯣꯛꯑꯣ꯫ ꯃꯥꯒꯤꯗꯣ ꯍꯥꯎꯋꯤꯅꯦ꯫ ꯏꯃꯥ! ꯏꯃꯥ! ꯍꯥ? ꯅꯪ ꯀꯩꯗꯧꯔꯤꯅꯣ ꯏꯃꯥꯗꯤ? ꯑꯩ ꯀꯩꯁꯨ ꯇꯧꯗꯦꯗ꯫ ꯆꯥꯛ ꯆꯥꯏꯔꯣ? ꯆꯥꯏ꯫ ꯑꯣ, ꯆꯥꯊꯣ, ꯆꯥꯊꯣ꯫ ꯆꯥꯔꯦ꯫ ꯆꯥꯊꯣ꯫ ꯑꯩ ꯁꯩꯇꯟ ꯁꯥꯀꯦ, ꯑꯩ ꯐꯝꯂ ꯂꯩꯊꯣꯛꯄ꯫ ꯐꯝꯂ ꯂꯩꯊꯣꯛꯏꯕ? ꯀꯩꯒꯤ ꯂꯩꯊꯣꯛꯏꯅꯣ? ꯋꯥꯕꯒꯤ꯫ ꯍꯥ, ꯋꯥꯕꯒꯤ? ꯍꯤꯡꯒꯣꯜ ꯁꯨꯔꯤꯔꯣ ꯏꯃꯥꯕꯣ? ꯁꯨꯔꯤꯅꯦ꯫ ꯀꯩ ꯊꯥꯔꯨꯏꯅꯣ? ꯅꯥꯄꯥ ꯅꯥꯄꯤꯗꯣ꯫ ꯑꯗꯨꯒꯗꯤ ꯀꯔꯤ ꯊꯥꯔꯤꯅꯣ? ꯀꯔꯤ ꯍꯤꯡꯒꯣꯜꯗꯅꯦ? ꯁꯦꯕꯣꯠ ꯊꯥꯔꯨꯏꯔꯥ, ꯃꯔꯣꯏ ꯃꯈꯣꯡ ꯁꯣꯝꯕ꯭ꯔꯥ, ꯀꯩꯗꯧꯔꯤꯅꯣꯕ? ꯈꯪꯗꯦ, ꯑꯗꯨ ꯀꯥꯎꯈ꯭ꯔꯦ꯫ ꯀꯥꯔꯣꯟ ꯈꯥꯕꯤ ꯊꯥꯔꯨꯏꯔꯣ? ꯍꯥ? ꯍꯣꯏꯅꯦ, ꯊꯥꯔꯤꯕꯅꯤ꯫ ꯏꯃꯥ, ꯏꯃꯥꯒ ꯊꯥꯏꯅ ꯈꯪꯅꯕ ꯕꯖꯥꯔꯒꯤ ꯉꯥꯏꯁꯦꯟ ꯃꯃꯤꯡꯗꯤ ꯁꯨꯝ ꯍꯥꯏꯔꯛꯎꯅꯦ꯫ ꯃꯣꯗꯨꯃꯇꯤ꯫ ꯃꯣꯗꯨꯃꯇꯤ ꯀꯧꯕ ꯂꯩꯕ꯭ꯔꯥ? ꯂꯩ, ꯂꯩ꯫ ꯑꯁ, ꯂꯣꯏꯔꯦꯅꯦ꯫ ꯍꯣꯏ, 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 ꯁꯦ, ꯆꯥꯛ ꯀꯩꯀꯥ ꯂꯩ꯫ ꯌꯥꯎꯔꯤ, ꯑꯩ ꯌꯥꯎꯔꯤ꯫ ꯇꯨꯝꯃꯦ, ꯁꯤꯗꯣꯔꯦ꯫ ꯆꯥꯅꯤꯡꯗꯦ꯫ ꯏꯃꯥꯒ ꯆꯥꯔꯣꯏ, ꯁꯤꯅ ꯂꯥꯁ꯫ ꯁꯤꯅ ꯂꯥꯁ꯫ ꯆꯥꯅꯤꯡꯗꯦ ꯍꯥꯏꯔꯒ꯫ ꯁꯤ ꯂꯣꯏꯁꯤꯜꯂꯁꯤ꯫ ꯅꯄꯥꯔꯥ? ꯍꯣꯏ꯫ ꯅꯋꯥꯔꯥ? ꯃꯥꯅꯦ꯫ ꯑꯗꯨꯗꯤ ꯐꯔꯦꯅꯦ꯫ ꯁꯤ ꯑꯝꯇ ꯆꯥꯔꯁꯤ꯫ ꯆꯠꯂꯣ, ꯆꯠꯂꯣ, ꯆꯠꯂꯣ꯫ ꯅꯪ ꯆꯥꯁꯨ ꯆꯠꯈꯣ ꯑꯗꯨꯗꯤ꯫ ꯅꯋꯥ ꯂꯥꯛꯑꯅꯤ꯫ ꯄꯥꯐꯣꯔ ꯆꯥꯊꯣꯛꯑꯣ꯫ ꯅꯋꯥꯗꯣ ꯍꯣꯏ, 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 ꯍꯣꯏ꯫ ꯆꯠꯂꯣ, ꯆꯠꯂꯣ, ꯇꯨꯝꯃꯁꯦ꯫ ꯆꯥꯔꯣ, ꯆꯥꯔꯣ, ꯄꯥꯐꯣꯔ ꯆꯥꯊꯣꯛꯑꯣ꯫ ꯇꯨꯝꯃꯤꯔꯣ? ꯇꯨꯝꯍꯜꯂꯒꯦ, ꯆꯥꯔꯣ꯫ ꯇꯨꯝꯃꯣꯏ꯫ ꯁꯦ, ꯁꯪꯒꯣꯝ ꯂꯛꯀꯦ ꯑꯗꯨꯗꯤ꯫ ꯏꯃꯥꯁꯤ ꯀꯩ ꯂꯝꯗꯩꯅꯣ ꯏꯃꯥꯁꯤ ꯄꯥꯝꯃꯤꯁꯤꯕꯣ? ꯈꯪꯗꯦꯗ, ꯀꯥꯎꯔꯦ꯫ ꯇꯥꯔꯝꯒꯅꯤ, ꯃꯣꯏ ꯊꯣꯛꯄ ꯋꯥꯔꯤ ꯁꯥꯟꯅ ꯍꯥꯏꯒꯗ꯭ꯔꯥ? ꯃꯣꯏ ꯆꯪꯗ꯭ꯔꯤꯕꯣ? ꯆꯪꯗ꯭ꯔꯤ, ꯁꯤ ꯀꯩꯅꯣꯗ ꯌꯩ ꯊꯥꯗ ꯉꯥꯏꯔꯤꯅꯦ, ꯄꯥꯐꯣꯔ ꯁ꯭ꯇꯥꯔꯠ ꯇꯧꯗꯅ꯫ ꯃꯥꯡꯒꯣꯟ ꯈꯛꯇꯅꯤ ꯃꯣꯏ ꯇꯧꯕ ꯊꯕꯛꯁꯦ ꯈꯪꯉꯕ? ꯑꯣꯟꯊꯣꯛꯈ꯭ꯔꯒꯦ꯫ ꯑꯣꯟꯊꯣꯛꯀꯅꯣ꯫ ꯑꯣꯟꯊꯣꯛꯄ ꯌꯥꯗꯦ꯫ ꯄꯥꯐꯣꯔꯅꯦ, ꯆꯥꯎ꯫ ꯉꯥꯏꯈꯣ꯫ ꯌꯥꯔꯦ, ꯌꯥꯔꯦ꯫ ꯌꯥꯔꯕ? ꯁꯪꯒꯣꯝ ꯌꯥꯔꯦ꯫ ꯂꯣꯏꯁꯜꯂꯣ, ꯂꯣꯏꯔꯦ꯫ ꯃꯥ ꯂꯤꯃꯤꯠ ꯑꯣꯏꯔꯦ꯫ ꯌꯥꯝꯃꯦꯕ꯫ ꯉꯥꯏꯈꯣ, ꯍꯥꯞꯆꯤꯜꯂꯒꯦ꯫ ꯀꯩꯅꯣꯗꯤ, ꯁꯪꯒꯣꯝꯗꯤ ꯂꯣꯏꯔꯕꯣ? ꯂꯣꯏꯗꯣꯔꯦ꯫ ꯁꯪꯒꯣꯝꯗꯤ ꯌꯥꯅꯤꯗ, ꯂꯣꯏꯔꯦ꯫ ꯁꯩꯇꯅ ꯁꯥꯀꯦ, ꯍꯥꯎꯈ꯭ꯔꯦꯗ꯫ ꯍꯥꯎꯈ꯭ꯔꯦꯗ꯫ ꯁꯤ ꯂꯪꯁꯦ ꯍꯨꯟꯗꯣꯛꯈꯤ ꯌꯥꯔꯕꯣ? ꯌꯥꯝ ꯍꯥꯎꯇꯦ꯫ ꯌꯥꯔꯦ, ꯍꯨꯟꯗꯣꯛꯈꯣ꯫ ꯈꯥꯏꯌꯦ꯫ ꯈꯥꯕꯅꯦ꯫ ꯗꯁꯕꯤꯟꯗ ꯅꯠꯇꯕ ꯇꯣꯉꯥꯟꯅ꯫ ꯇꯣꯉꯥꯟꯅ ꯍꯥꯞꯄꯣ꯫ ꯃꯣꯃꯣ, ꯅꯪ ꯂꯥꯛꯄꯗ ꯏꯃꯥꯒꯤ ꯐꯨꯔꯤꯠ ꯍꯥꯞꯄꯅꯁꯤꯡꯗꯣ ꯈꯔ ꯄꯨꯔꯛꯑꯣ꯫ ꯑꯁ, ꯑꯩ ꯍꯦꯛꯇ ꯀꯥꯎꯕ ꯁꯤ ꯂꯩꯒꯦ ꯇꯧꯕꯗ ꯉꯁꯥꯏꯁꯨ ꯆꯠꯂꯤꯅꯦ꯫ ꯀꯥꯎꯋꯦ ꯍꯦꯛꯇ꯫ ꯃꯆꯤꯟꯗ ꯄꯛꯑꯦ ꯏꯕꯨꯡꯉꯣ꯫ ꯁꯤ ꯍꯨꯟꯗꯣꯛꯄ ꯌꯥꯏ ꯅꯠꯇ꯭ꯔꯣ? ꯑꯗꯣ ꯀꯩꯅꯣ, ꯑꯗꯨ ꯇꯣꯉꯥꯟꯅ ꯊꯥꯗꯧ ꯑꯥꯗ꯫ ꯇꯨꯔꯦꯟ ꯊꯥꯗꯕꯗꯤ ꯅꯨꯡꯉꯥꯏ꯫ ꯇꯨꯔꯦꯟ ꯊꯥꯗꯒꯅꯨꯍꯦ, ꯑꯁ꯭ꯋꯥꯏꯗ ꯍꯦꯛꯇ ꯊꯥꯗꯧ꯫ ꯏꯁꯤꯡꯗꯗꯤ ꯅꯨꯡꯉꯥꯏꯇꯦ꯫ ꯗꯁꯕꯤꯟꯒꯤꯗ ꯍꯥꯞꯆꯤꯟꯕ ꯌꯥꯗ꯭ꯔꯣ? ꯑꯁ, ꯑꯁ꯭ꯋꯥꯏ ꯊꯣꯡꯒꯥꯟ ꯑꯁ꯭ꯋꯥꯏꯗ ꯍꯥꯞꯄꯣ꯫ ꯆꯨꯝꯃꯒꯤ꯫ ꯅꯄꯥ ꯂꯥꯛꯄ꯭ꯔꯥ? ꯅꯋꯥꯔꯥ? ꯆꯨꯝꯃꯒꯤ꯫ ꯆꯨꯝꯃꯒꯤ, ꯆꯨꯝꯃꯒꯤ꯫ ꯆꯨꯝꯃꯒꯤ ꯁꯥꯏꯀꯜꯗ ꯊꯧꯋꯦꯕ꯫ ꯍꯣꯏ, ꯍꯣꯏ, ꯍꯣꯏ꯫ ꯑꯩ ꯁꯥꯏꯀꯜ ꯊꯧ ꯍꯩꯕ꯭ꯔꯕ? ꯍꯩ꯫ ꯀꯃꯥꯏꯅ ꯊꯧꯏ ꯁꯥꯏꯀꯜꯗꯤ? ꯆꯠꯈꯤꯅꯣꯌꯦ꯫ ꯁꯥꯏꯀꯜ ꯀꯃꯥꯏꯅ ꯊꯧꯒꯦ ꯍꯥꯏꯕ? ꯑꯗꯨꯝ ꯊꯧꯋꯦ, ꯀꯩꯗꯧꯔꯦ? ꯁꯥꯏꯀꯜꯁꯦ ꯀꯣꯛꯅ ꯇꯧꯔ ꯊꯧꯔꯤꯔꯥ, ꯀꯩꯅ ꯇꯧꯔ ꯊꯧꯔꯤꯅꯣ? ꯁꯥꯏꯀꯜꯁꯦ ꯀꯃꯥꯏꯅ ꯈꯨꯠꯅ ꯊꯧꯔꯤꯔꯕ? ꯈꯨꯠꯅ ꯊꯩꯕꯅꯦ, ꯊꯩꯇꯥ, ꯃꯣꯔꯣꯛ ꯆꯥꯅꯤ, ꯅꯠꯇ꯭ꯔꯥ? ꯆꯨꯝꯃꯤꯅꯦ꯫ ꯅꯋꯥ ꯂꯥꯛꯄ꯭ꯔꯥ? ꯆꯥꯗ꯭ꯔꯤꯕ ꯅꯠꯇ꯭ꯔꯣ? ꯆꯥꯗ꯭ꯔꯤꯌꯦ, ꯑꯗꯨꯗꯤ ꯅꯣꯏ ꯍꯥꯟꯅ ꯆꯥꯔ ꯆꯥꯔꯦ꯫ ꯏꯕꯣ, ꯁꯪꯒꯣꯝ ꯂꯥꯛꯀꯦꯁꯦ, ꯂꯣꯏꯔꯁꯤꯅ꯫ ꯆꯥꯅꯤꯡꯕ ꯑꯣꯏꯔꯁꯨ꯫ ꯂꯥꯁꯅꯦ꯫ ꯇꯜꯂꯦ꯫ ꯇꯜꯂꯦ, ꯇꯜꯂꯦ, ꯇꯜꯂꯦ꯫ ꯍꯥꯏꯔꯛꯀꯅꯨ꯫ ꯂꯣꯏꯗꯣꯏꯅꯦ ꯁꯤꯗꯤ꯫ ꯏꯃꯥ꯫ ꯅꯋꯥ ꯂꯥꯛꯑꯦ꯫ ꯏꯃꯥꯎ꯫ ꯍꯥ? ꯑꯗꯨꯃꯥꯏꯅ ꯉꯥꯡꯒꯅꯨ꯫ ꯀꯨꯏꯗ꯭ꯔꯤ ꯑꯗꯨ ꯃꯆꯥꯗꯤ꯫ ꯉꯥꯡꯕ ꯌꯥꯗꯤꯌꯦ꯫ ꯄꯥꯐꯣꯔ ꯆꯥꯁꯤꯜꯂꯨ, ꯍꯥꯎꯕ꯭ꯔꯥ? ꯀꯤꯖꯔꯝꯃꯅꯤ꯫ ꯍꯣꯏ, ꯀꯤꯖꯩ꯫ ꯀꯤꯖꯩ, ꯀꯤꯖꯩ, ꯀꯤꯖꯩ ꯑꯃ꯫ ꯍꯥꯎꯕ꯭ꯔꯥ, ꯏꯃꯥ? ꯑꯇꯩꯗꯤ꯫ ꯀꯅꯥꯗ ꯐꯨꯔꯤꯅꯣ? ꯍꯧꯍꯜꯂꯣꯔꯥꯁꯦ? ꯍꯥ? ꯅꯋꯥ ꯂꯥꯛꯑꯦ꯫ ꯏꯃꯥ, ꯑꯗꯨꯗ ꯆꯥꯁꯜꯂꯣ꯫ ꯆꯥꯁꯤꯟꯒꯦ, ꯆꯥꯁꯤꯟꯒꯦ꯫ ꯍꯥꯎꯏꯀꯣ? ꯍꯥꯎꯏꯅꯦ꯫ ꯍꯥꯎꯏ꯫ ꯍꯥꯎꯇꯦꯅꯦ꯫ ꯍꯥꯎꯏ, ꯍꯥꯎꯏ꯫ ꯑꯩꯅ ꯇꯪꯈꯥꯏ ꯆꯥꯊꯣꯛꯈ꯭ꯔꯕ꯫ ꯃꯤ ꯆꯥꯊꯣꯛꯈ꯭ꯔꯕꯣ ꯏꯃꯥꯅ? ꯅꯁꯨ ꯅꯨꯄꯥ ꯆꯥꯊꯣꯛꯈ꯭ꯔꯕꯣ ꯏꯃꯥ? ꯆꯥꯔꯦ꯫ ꯑꯣ꯫ ꯄꯥꯐꯣꯔ ꯃꯄꯨꯝ ꯑꯃ ꯆꯥꯏ, ꯑꯍꯥꯟꯕ ꯇꯪꯈꯥꯏ ꯑꯃꯒ ꯍꯧꯖꯤꯛ ꯇꯪꯈꯥꯏ ꯑꯃ꯫ ꯍꯥꯎꯏꯅꯦ ꯆꯥꯊꯣꯛꯑꯦ꯫ ꯍꯥꯎꯏ꯫ ꯀꯩꯅꯣꯁꯨ ꯆꯥꯏꯌꯦ꯫ ꯍꯩꯅꯧꯁꯨ ꯆꯥꯏꯌꯦ ꯉꯁꯥꯏ ꯅꯨꯡꯗꯥꯡꯗ꯫ ꯅꯪ ꯄꯥꯏꯔꯒꯗꯣ ꯀꯩꯅꯣ? ꯀꯩꯗꯧꯔꯦ? ꯃꯥꯅ ꯄꯥꯏꯔꯛꯄ ꯈꯥꯕ꯭ꯔꯣ? ꯀꯩꯗꯧꯔꯛꯏꯅꯣꯕ? ꯐꯨꯔꯤꯕ꯫ ꯀꯃꯥꯏꯅ ꯐꯨꯔꯛꯏꯅꯣ? ꯁꯨꯝ ꯐꯝꯃꯒ ꯐꯨꯕꯅꯤꯗ꯫ ꯈꯥꯏꯃꯣꯅ ꯐꯨꯔꯛꯏꯔꯣ? ꯀꯅꯥ ꯐꯨꯔꯛꯏꯅꯣ? ꯃꯣꯃꯣꯅ꯫ ꯃꯣꯃꯣꯅ? ꯃꯣꯃꯣ ꯍꯥꯏꯁꯤꯅ ꯀꯅꯥꯅꯣ ꯏꯃꯥ? ꯅꯄꯥ ꯆꯠꯈꯤꯕꯗꯣ꯫ ꯏꯃꯥ ꯄꯦꯝꯃ, ꯏꯃꯥ ꯄꯦꯝꯃ꯫ ꯏꯃꯥ꯫ ꯍꯥ? ꯏꯃꯥꯅ ꯉꯥꯡꯕ ꯐꯠꯇꯦꯌꯦ, ꯀꯩꯅꯣꯅꯦ ꯏꯃꯥꯅ ꯇꯧꯔꯤꯁꯤꯕꯣ? ꯀꯅꯥꯅ ꯍꯥꯏꯅꯣ ꯅꯪꯗꯤ? ꯕꯕꯥꯅ ꯍꯥꯏꯔꯛꯑꯦ꯫ ꯁꯣꯅꯣ ꯆꯨꯔꯦ꯫ ꯕꯕꯥꯅ ꯃꯥꯏ ꯁꯥꯎꯖꯅꯤ꯫ ꯁꯣꯅꯣ꯫ ꯕꯕꯥꯅꯅꯦ, ꯁꯣꯅꯣ꯫ ꯅꯃꯥꯗꯣ ꯃꯆꯤꯟ ꯊꯤꯍꯟꯒꯅꯨ ꯍꯥꯏꯔꯛꯑꯦ꯫ ꯁꯣꯅꯣ꯫ ꯍꯦ, ꯇꯧꯅꯦ ꯍꯦ꯫ ꯁꯣꯅꯣ꯫ ꯃꯆꯤꯟ ꯌꯥꯝ ꯊꯤꯅ ꯚꯤꯗꯤꯑꯣꯁꯦ ꯂꯧ ꯌꯥꯗ꯭ꯔꯦ꯫ ꯇꯧ, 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 ꯇꯧ꯫ ꯑꯍꯨꯝ, ꯑꯍꯨꯝ꯫ ꯏꯃꯥ, ꯏꯃꯥ, ꯆꯥꯊꯣꯛ, ꯏꯃꯥ, ꯆꯥꯊꯣꯛ꯫ ꯑꯃꯨꯛ ꯆꯥꯔꯣ, ꯑꯃꯨꯛ ꯆꯥꯔꯣ꯫ ꯆꯥꯊꯣꯛ, ꯏꯃꯥ, ꯆꯥꯊꯣꯛ꯫ ꯑꯩ ꯆꯥꯊꯣꯛꯑꯒꯦ, ꯆꯥꯊꯣꯛꯑꯒꯦ꯫ ꯉꯁꯥꯏ ꯃꯣꯏꯔꯣꯝꯗꯤ ꯃꯤ ꯀꯌꯥꯝ ꯂꯥꯛꯆꯥꯠꯅꯣ? ꯃꯤ ꯆꯠꯈ꯭ꯔꯦ꯫ ꯆꯥꯔꯣ, ꯆꯥꯔꯣ, ꯆꯥꯔꯣ꯫ ꯑꯁꯤ ꯊꯛꯆꯟꯁꯤ꯫ ꯀꯔꯤ ꯏꯁꯤꯡ? ꯀꯣꯏꯔ ꯆꯠꯂꯣ, ꯀꯣꯏꯔ ꯆꯠꯂꯣ, ꯀꯣꯏꯔ ꯆꯠꯂꯣ꯫ ꯏꯁꯤꯡꯗꯣ꯫ ꯉꯁꯥꯏꯗꯤ ꯑꯕꯨꯒꯁꯦ ꯂꯣꯏꯅ ꯀꯥꯝꯖꯟꯕꯤꯗꯅ ꯄꯨꯡꯂꯣꯏ ꯂꯣꯏꯔꯦ꯫ ꯏꯁꯤꯡꯗꯣ ꯁꯤꯕꯅꯦ ꯅꯠꯇꯦ꯫ ꯁꯤꯗꯗꯤ꯫ ꯀꯩꯗꯧꯔꯒꯦ, ꯏꯃꯥ? ꯏꯃꯥ, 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 ꯍꯣꯔꯦꯟ, ꯏꯃꯥ, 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 ꯍꯣꯔꯦꯟ ꯆꯥꯊꯣꯛ, ꯏꯃꯥ꯫ ꯑꯣ, ꯏꯃꯥ꯫ ꯍꯥꯎ꯫ ꯉꯁꯥꯏꯗꯤꯅꯦ, ꯑꯒꯨꯗꯣ ꯏꯃꯥꯅ ꯂꯣꯏ ꯀꯥꯝꯖꯟꯕꯤꯈ꯭ꯔ ꯃꯥꯅꯦꯅꯦ꯫ ꯍꯣꯏꯅꯦ, ꯆꯨꯝꯃꯝꯒꯅꯤ꯫ ꯑꯗꯨꯗꯤ ꯐꯠꯇꯦꯅ꯫ ꯏꯃꯥ, ꯏꯃꯥ, ꯀꯩ ꯂꯝꯗ ꯃꯥꯏꯕ ꯇꯝꯃꯨꯒꯦ, ꯃꯥꯏꯕꯤ ꯇꯝꯃꯨꯒꯦ, ꯏꯃꯥ? ꯍꯥ? ꯀꯩ ꯂꯝꯗ ꯃꯥꯏꯕꯤ ꯇꯝꯃꯨꯒꯦꯕ? ꯏꯃꯥ ꯃꯥꯏꯕꯤ ꯆꯣꯡꯉꯦ ꯍꯥꯏꯅꯤ ꯃꯤꯅ ꯍꯥꯏꯕ꯫ ꯑꯩ ꯆꯪꯗꯦꯗ꯫ ꯀꯔꯤ ꯀꯔꯤ ꯁ꯭ꯋꯥꯍꯥꯅ ꯃꯤꯒꯤ ꯃꯃꯥꯏ ꯃꯇꯤꯟ ꯃꯟꯇ꯭ꯔ ꯌꯥꯝ ꯆꯣꯜꯂꯦ ꯍꯥꯏꯅꯦ꯫ ꯂꯣꯏ ꯀꯥꯝꯖꯜꯂꯦ ꯃꯃꯥꯏꯗ꯫ ꯉꯁꯥꯏ ꯁꯪꯒꯣꯝ ꯂꯣꯏ ꯀꯔꯤ ꯃꯟꯇ꯭ꯔꯅꯣ ꯏꯃꯥꯅ ꯁꯣꯜꯂꯤꯗꯨꯕꯣ? ꯂꯣꯏꯔꯦ, ꯐꯤꯔꯣꯜ ꯐꯨꯔꯤꯠꯀꯗꯣ꯫ ꯑꯩ ꯁꯣꯟꯗꯦꯗ꯫ ꯆꯥꯅꯤꯡꯗ꯭ꯔꯕꯣ? ꯁꯣꯜꯂꯦ ꯍꯥꯏ ꯏꯃꯥꯗꯤ꯫ ꯌꯥꯔꯦ, ꯌꯥꯔꯦ꯫ ꯁꯤꯗꯦꯕ, ꯌꯥꯝ ꯌꯥꯝꯃꯦ ꯃꯁꯤ꯫ ꯆꯥꯛꯁꯦ꯫ ꯑꯩ ꯀꯆꯨꯔꯤ ꯆꯥꯛꯇꯣ ꯌꯥꯝ ꯌꯥꯝꯃꯦ꯫ ꯇꯧꯔꯣꯏꯗ꯭ꯔꯣ? ꯇꯧꯕꯅꯦ, ꯑꯩ ꯁꯨꯝ ꯇꯩꯊꯣꯛꯄꯅꯦ ꯊꯥꯎ꯫ ꯍꯥꯎꯕ꯭ꯔꯥ? ꯁꯪꯒꯣꯝꯁꯦ ꯊꯛꯆꯜꯂꯣ ꯁꯤꯁꯨ꯫ ꯒꯨꯠ ꯂꯧꯁꯜꯂꯨ ꯏꯃꯥ, ꯁꯤ ꯒꯨꯠ ꯌꯥꯝ ꯂꯧꯁꯜꯂꯨ ꯁꯤ꯫ ꯈꯤꯇꯪ ꯉꯥꯏꯔꯦ ꯏꯃꯥ꯫ ꯒꯨꯠ ꯂꯧꯁꯜꯂꯨ, ꯒꯨꯠ ꯂꯧꯁꯜꯂꯨ, ꯒꯨꯠ ꯂꯧꯁꯜꯂꯨ꯫ ꯒꯨꯠ ꯂꯧꯁꯜꯂꯨ, ꯒꯨꯠ ꯂꯧꯁꯜꯂꯨ꯫ ꯌꯥꯔꯕ? ꯈꯥꯏꯌꯦꯕꯅꯦ ꯅꯪꯕꯨ꯫ ꯍꯣꯏ꯫ ꯂꯣꯏꯔꯦ꯫ ꯈꯥꯏꯈ꯭ꯔꯦ꯫ ꯈꯥꯏ, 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 ꯌꯥꯝ ꯈꯥꯏ꯫ ꯍꯣꯏ, ꯍꯣꯏ꯫ ꯍꯣꯏ, ꯍꯣꯏ, ꯍꯣꯏ꯫ ꯂꯥ, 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 ꯄꯨ, ꯄꯨ, ꯄꯨ꯫ ꯐꯨꯔꯛꯈ꯭ꯔꯦ꯫ ꯀꯅꯥꯅ ꯐꯨꯔꯤꯅꯣ? ꯏꯃꯥ ꯐꯨꯕꯤꯔꯤꯅꯣ ꯑꯉꯥꯡꯗꯨ ꯀꯩꯅꯣꯅꯦ? ꯐꯨꯗꯤ ꯀꯩꯅꯣ? ꯀꯩꯒꯤ ꯐꯨꯔꯤꯅꯣꯕ? ꯃꯥꯅꯅꯦ꯫ ꯑꯩ ꯊꯨꯒꯥꯏꯒꯦ꯫ ꯃꯃꯥꯏ ꯊꯨꯒꯥꯏꯒꯦ꯫ ꯃꯈꯨꯠꯇꯣ ꯉꯥꯡꯁꯪ ꯉꯥꯡꯅꯤ ꯏꯃꯥ ꯅꯪ꯫ ꯅꯪ ꯃꯤ ꯐꯨꯕ꯭ꯔꯥꯕ? ꯀꯩꯗꯧꯋꯦꯕ? ꯏꯃꯥꯏ ꯈꯨꯠꯇꯣ ꯉꯥꯡꯁꯪ ꯉꯥꯡꯅꯤꯕ ꯐꯨꯕꯗ꯫ ꯈꯨꯕꯥꯛꯇꯣ ꯉꯥꯡꯉꯤꯗꯣ ꯌꯥꯝ ꯐꯨꯔꯕ ꯃꯥꯜꯂꯦ ꯑꯩꯈꯣꯏ ꯃꯥꯏꯁꯦ꯫ ꯍꯥꯠꯂꯣꯔꯣ? ꯍꯥꯠꯂꯣꯔꯣ? ꯄꯟꯖꯥ ꯁꯥꯟꯅꯔꯣ, ꯄꯟꯖꯥ꯫ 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 ꯅꯍꯥꯟ ꯉꯁꯥꯏ ꯄꯥꯏꯌꯦ꯫ ꯃꯩ ꯃꯥꯏꯗ꯫ ꯄꯟꯖꯥ꯫ ꯄꯟꯖꯥ ꯊꯣꯡꯁꯦ꯫ ꯄꯟꯖꯥ ꯁꯥꯟꯅꯔꯣ, ꯄꯟꯖꯥ꯫ ꯑꯣ! ꯏꯃꯥ ꯃꯥꯅ ꯉꯝꯈ꯭ꯔꯅꯤ, ꯅꯝꯃꯣ ꯁꯣꯝꯗ꯫ ꯆꯥꯛ ꯌꯥꯝ ꯆꯥꯗꯕꯅꯦ ꯑꯩꯅ ꯉꯝꯗꯦ꯫ ꯆꯥꯊꯣꯛ, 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 ꯏꯃꯥꯁꯦ ꯑꯩ ꯌꯥꯗ ꯌꯥꯔꯤꯀꯣ, ꯆꯠꯂꯣ꯫ ꯏꯁꯤꯡ ꯂꯧꯔꯣ ꯏꯕꯨꯡꯉꯣ, ꯏꯁꯤꯡ ꯂꯧꯔꯣ꯫ ꯃꯥ ꯄꯥꯏꯔꯦ꯫ ꯊꯥꯗꯣꯛꯁꯤ, ꯊꯥꯗꯣꯛ꯫ ꯊꯥꯗꯣꯔꯛꯑꯦ ꯇꯜꯂꯦ꯫ ꯍꯦ, ꯍꯣꯔꯣꯔꯥ꯫ ꯅꯆꯤꯟ ꯊꯤꯒꯅꯣꯃꯤ꯫ ꯁꯥ, ꯑꯩ ꯐꯨꯔꯦ꯫ ꯐꯨꯕꯤꯔꯨꯅꯣꯃꯤ, ꯃꯤ ꯑꯉꯥꯡꯗ꯫ ꯐꯨꯔꯗꯤ ꯀꯩꯅꯣ? ꯍꯥꯠꯇꯣꯛꯀꯦ꯫ ꯏꯃꯥ, ꯅꯪ ꯇꯨꯅꯤ ꯍꯥꯏꯕꯅꯤ꯫ ꯃꯥ ꯅꯍꯥꯟ ꯀꯣꯠꯂꯤꯗꯣ ꯅꯪ꯫ ꯍꯥꯠꯂꯒꯦ꯫ ꯂꯣꯏ ꯂꯣꯏꯔꯦ꯫ ꯗꯥꯛ ꯇꯥꯏꯅꯦ꯫ ꯍꯥꯏꯅ ꯄꯥꯏꯁꯜꯂ ꯁꯤꯛꯈꯤꯕ꯫ ꯀꯩꯗꯧꯕꯩ ꯐꯨꯕꯤꯔꯤꯅꯣ ꯑꯉꯥꯡꯗ? ꯉꯥꯎꯔꯣꯏꯗꯣ ꯑꯉꯥꯡꯗ꯫ ꯁꯤ ꯁꯣꯅꯣ ꯆꯨꯔꯦ꯫ ꯁꯦ, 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 ꯑꯗꯨ ꯀꯧꯇꯥꯗꯤ ꯄꯨꯈ꯭ꯔꯣ꯫ ꯏꯃꯥ ꯇꯥꯅꯤ ꯍꯥꯏꯕꯅꯦ ꯃꯤ꯫ ꯅꯥꯎꯍꯦ꯫ ꯐꯖꯅ ꯇꯣꯛꯑꯅꯤ꯫ ꯅꯥꯕ꯭ꯔꯥ? ꯐꯨꯕꯤꯔꯨꯅꯨꯃꯤ꯫ ꯊꯥꯗꯣꯛ, ꯊꯥꯗꯣꯛ꯫ ꯃꯌꯥꯝ ꯍꯥꯠꯆꯜꯂꯤꯕ꯫ ꯃꯈꯨꯠꯁꯦ ꯌꯥꯝ ꯊꯤꯅ ꯊꯨꯕꯅꯦ꯫ ꯑꯩ ꯅꯠꯇꯦꯗ꯫ ꯈꯪꯉꯦ꯫ ꯏꯃꯥ! ꯍꯥꯎ꯫ ꯇꯜꯂꯤ ꯑꯋꯣꯏꯕ꯫ ꯀꯩꯗꯧꯔꯒꯦ? ꯇꯧꯒꯅꯨ ꯑꯗꯨꯃꯥꯏꯅ꯫ ꯋꯥꯗ꯭ꯔꯣ, ꯋꯥꯏꯗ꯭ꯔꯣ? ꯃꯥ, ꯀꯩꯅꯣ ꯇꯥꯔꯦꯍꯦ꯫ ꯀꯔꯤ? ꯐꯤ ꯇꯥꯔꯦꯕ, ꯐꯤ꯫ ꯑꯩꯈꯣꯏ ꯃꯥꯁꯦ ꯋꯥꯔꯦꯗ꯫ ꯋꯥꯔꯁꯅꯨ, ꯀꯩꯗꯧꯔꯒꯦ? ꯅꯪ ꯁꯤꯖꯈ꯭ꯔꯅꯤ꯫ ꯑꯗꯣ ꯁꯨꯃꯥꯏꯅ ꯌꯥꯝ ꯂꯦꯝꯅ ꯒ꯭ꯌꯥꯟ ꯇꯥꯅ ꯂꯩꯔꯒꯅꯦ, ꯃꯆꯤꯟꯁꯦ ꯃꯔꯤ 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 ꯊꯤꯔꯛꯇꯣꯏꯅꯦ꯫ ꯅꯪꯗꯣ ꯁꯤꯈ꯭ꯔꯕꯅꯦꯕ꯫ ꯑꯣ, ꯅꯪ꯫ ꯁꯤꯔꯦ, ꯁꯤꯔꯦ, ꯑꯩ ꯁꯤꯔꯦ, ꯑꯩ ꯁꯤꯔꯦ꯫ ꯅꯄꯥꯅ꯫ ꯑꯩ ꯁꯤꯔꯦ꯫ ꯑꯩ ꯁꯤꯔꯦ, ꯀꯃꯥꯏꯅ ꯇꯧꯅꯤ? ꯑꯩ ꯁꯤꯔꯦ꯫ ꯅꯨꯡꯁꯤꯕ꯭ꯔꯥ? ꯍꯥꯏꯌꯦ꯫ ꯑꯗꯣ ꯃꯥꯅ ꯊꯤꯔꯛꯏꯕ ꯃꯆꯤꯟꯁꯤꯁꯨꯅꯦ, ꯇꯥ ꯌꯥꯗꯕ ꯃꯆꯤꯟꯅꯦꯕ꯫ ꯑꯗꯨ ꯊꯤꯒꯅꯨ ꯍꯥꯏꯕ ꯏꯃꯥ꯫ ꯑꯩ ꯊꯤꯕꯤꯗꯦꯕ ꯀꯩꯁꯨ꯫ ꯊꯤꯗꯦ, ꯊꯤꯗꯦ, ꯆꯨꯝꯃꯤ, ꯊꯤꯗꯦ꯫ ꯀꯩꯗꯧꯔꯒꯦ? ꯆꯤꯡꯊꯗꯣꯏꯕ꯫ ꯀꯩꯗꯧꯔꯒꯦ? ꯀꯩꯅꯣ ꯇꯥꯔꯅꯤꯕ ꯍꯟꯗꯛ ꯇꯧꯕꯗꯣ꯫ ꯀꯅꯥꯅꯅꯣ? ꯌꯥꯝ ꯍꯥꯀꯠꯆꯩ꯫ ꯉꯥꯏꯈꯣ, ꯌꯥꯝ ꯍꯥꯀꯠꯆꯔꯤ꯫ ꯉꯁꯤꯗꯤ ꯏꯔꯨꯖꯁꯦꯅ ꯇꯧꯔ ꯇꯣꯛꯑꯦꯗꯅ꯫ ꯅꯪ ꯀꯥꯏ ꯆꯠꯀꯗꯣꯏꯅꯣ? ꯏꯃꯥ꯫ ꯑꯩ ꯁꯤ ꯂꯩ, ꯑꯩ ꯁꯤ ꯂꯩ꯫ ꯁꯣꯝꯗ ꯌꯦꯡꯉꯣ, ꯏꯃꯥ, ꯁꯣꯝꯗ ꯑꯩꯉꯣꯟꯗ ꯌꯦꯡꯉꯣ꯫ ꯑꯩꯉꯣꯟꯗ ꯁꯣꯝꯗ ꯌꯦꯡꯉꯣ, ꯑꯩ ꯀꯥꯏ ꯂꯩꯒꯦ ꯌꯦꯡꯉꯣ꯫ ꯀꯅꯥꯅꯣ? ꯑꯩ ꯈꯪꯗ꯭ꯔꯣ? ꯗꯅꯤꯔꯣ? ꯃꯥꯅꯦ, ꯗꯅꯤꯅꯦ꯫ ꯑꯣ, ꯗꯅꯤꯒ ꯁꯨꯕꯤ꯫ ꯏꯃꯥ꯫ ꯅꯋꯥ ꯂꯥꯛꯄ꯭ꯔꯥ? ꯑꯁ꯫ ꯅꯋꯥ ꯂꯩꯔꯝꯗꯧ ꯃꯥꯜꯂꯦ, ꯁꯣꯏꯗꯅ꯫ ꯏꯃꯥ! ꯁꯨꯕꯤ, ꯍꯥꯎ꯫ ꯑꯗꯨꯃꯥꯏꯅ ꯉꯥꯡꯒꯅꯨ ꯍꯥꯏꯕꯅꯦ ꯃꯤ꯫ ꯇꯥꯅꯤꯡꯗꯕꯅ ꯁꯤꯔꯦꯕ꯫ ꯀꯩꯗꯧꯔꯒꯦ? ꯉꯥꯡꯁꯤꯅ ꯀꯩꯗꯧꯔꯒꯦ? ꯚꯤꯗꯤꯑꯣ ꯅꯝꯃꯤꯕ ꯑꯩꯁꯦ ꯑꯗꯨꯝ ꯄꯥꯞ ꯄꯨꯔꯦꯗ꯫ ꯅꯝꯅꯤꯡꯗ꯭ꯔꯕꯅꯦ꯫ ꯑꯩꯈꯣꯏ ꯃꯥꯒꯤ ꯚꯤꯗꯤꯑꯣꯒꯁꯦ ꯑꯩ ꯀꯌꯥ ꯅꯝꯅꯤꯡꯗ꯭ꯔꯕꯅꯦ꯫ ꯑꯣ, ꯅꯋꯥ ꯂꯥꯛꯑꯕꯣꯏꯔꯦ꯫ ꯏꯃꯥ, ꯑꯗꯨꯃꯥꯏꯅ ꯉꯥꯡꯒꯅꯨ ꯍꯥꯏꯕꯅꯦ ꯃꯤ꯫ ꯑꯩꯅ ꯇꯧꯕ ꯅꯠꯇ꯭ꯔꯣ? ꯈꯣꯏꯗꯧ ꯁꯥꯎꯒꯠꯂꯦꯕ ꯁꯨꯃꯥꯏꯅ ꯉꯥꯡꯉꯛꯄꯁꯦ꯫ ꯍꯥꯏꯌꯣ ꯍꯥꯏꯔꯒ꯫ ꯍꯥꯏꯕ ꯍꯥꯏꯕ ꯅꯠꯇꯦ, ꯍꯥꯏꯔꯛꯀꯅꯣꯕ ꯑꯗꯨꯃꯥꯏꯅ꯫ ꯍꯥꯏꯅꯤ꯫ ꯇꯧꯔꯛꯀꯅꯨ, ꯃꯤꯅ ꯎꯔꯒ ꯀꯩꯅꯣ ꯇꯧꯅꯤ꯫ ꯇꯨꯝꯃꯒꯦ꯫ ꯀꯛꯄ ꯍꯣꯠꯅꯕꯗ ꯐꯔꯛ ꯌꯥꯝ ꯇꯥꯏꯌꯦꯕ꯫ ꯏꯃꯥ! ꯑꯁ, ꯁꯤ ꯀꯩꯅꯣ, ꯃꯈꯣꯟ ꯀꯌꯥꯝ ꯍꯧꯔꯤꯅꯣ ꯑꯩꯈꯣꯏ ꯃꯥꯅ ꯐꯨꯔꯤꯁꯦ ꯌꯦꯡꯉꯨ ꯉꯁꯤꯗꯤ꯫ ꯇꯨꯝꯃꯒꯦ꯫ ꯁꯠ ꯁꯠ ꯀꯛ꯫ ꯈꯨꯕꯥꯛꯁꯤꯁꯨ ꯉꯥꯡꯗꯣꯏꯅꯦ ꯑꯩꯈꯣꯏ ꯃꯥꯁꯦ꯫ ꯃꯆꯤꯟꯁꯦ ꯊꯤꯔ ꯊꯤꯔꯒ ꯐꯨꯔꯤꯁꯦ꯫ ꯅꯥꯕ꯭ꯔꯥ? ꯅꯥꯏ꯫ ꯀꯝꯗꯧꯔꯤ? ꯏꯃꯥ, ꯇꯧꯅꯣꯃꯤ, ꯏꯃꯥ! ꯍꯥꯎ꯫ ꯇꯧꯅꯣ ꯍꯥꯏꯕ꯫ ꯐꯨꯗ꯭ꯔꯗꯤ ꯀꯝꯗꯧꯅꯤ? ꯅꯣꯏ ꯈꯨꯕꯥꯛꯇꯨꯁꯨ ꯂꯣꯏ ꯉꯥꯡꯉꯦꯕ꯫ ꯑꯩꯈꯣꯏ ꯃꯥꯅ ꯐꯨꯕꯁꯦ ꯌꯥꯝ ꯅꯥꯕ꯫ ꯁꯦ, ꯃꯔꯨ ꯇꯧꯊꯣꯛꯁꯤ꯫ ꯏꯃꯥ, ꯍꯥꯎ꯫ ꯁꯦ, ꯇꯨꯝꯃꯁꯤ ꯑꯗꯨꯒ꯫ ꯁꯦ, ꯈꯤꯇꯪ ꯂꯥꯞꯊꯣꯛꯀꯦ꯫ ꯍꯟꯗꯛꯇꯤ ꯄꯨꯡꯀꯥꯝꯗ ꯀꯥꯝꯖꯜꯂꯦ꯫ ꯈꯤꯇꯪ ꯇꯧ꯫ ꯈꯪꯉꯦ꯫ ꯏꯁꯤꯡꯗꯣ ꯈꯤꯇꯪ ꯊꯛꯆꯜꯂꯨꯁꯦ꯫ ꯏꯁꯤꯡ ꯊꯛꯅꯤꯡꯗꯦ꯫ ꯃꯥꯅꯦ, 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 ꯃꯥꯅꯦ꯫ ꯅꯋꯥ ꯂꯩꯕ꯭ꯔꯣ? ꯂꯩꯌꯦ꯫ ꯑꯗꯨ ꯀꯃꯥꯏꯅ ꯇꯧꯅꯤ ꯅꯪꯗꯤ? ꯏꯃꯥ! ꯍꯥꯎ? ꯈꯨꯠꯇ ꯄꯤꯔꯛꯑꯣ꯫ ꯈꯨꯠꯇ ꯄꯤꯔꯛꯑꯣꯕ꯫ ꯑꯩ ꯆꯥꯛ ꯆꯥꯔꯨꯒꯦ꯫ ꯆꯥꯔꯨꯔꯣ? ꯊꯕꯛꯇꯤ? ꯉꯥꯛꯇꯪ ꯐꯝꯃꯨ ꯃꯣꯃꯣ, ꯅꯪ ꯂꯩꯗꯣꯏꯔꯥ? ꯂꯩꯔꯣ, ꯉꯥꯛꯇꯪ ꯁꯪꯉꯨ꯫ ꯆꯥꯕꯤꯔꯣ꯫ ꯆꯥꯅꯤꯡꯗꯦ꯫ ꯑꯩ ꯍꯥꯎꯇꯕꯅꯦ꯫ ꯈꯥꯏꯌꯦ꯫ ꯍꯣꯏ, ꯍꯣꯏ, ꯍꯣꯏ꯫ ꯈꯥꯕꯅꯦ꯫ ꯍꯣꯏ, ꯍꯣꯏ, ꯍꯣꯏ꯫ ꯅꯠꯇ꯭ꯔꯅꯦ? ꯃꯥꯅꯦ꯫ ꯆꯨꯝꯃꯤꯅꯦ꯫ ꯄꯨꯔꯥ꯫ ꯐꯝꯍꯜꯂꯣ ꯃꯣꯃꯣ, ꯅꯪꯅ ꯉꯥꯏꯍꯥꯛꯇꯪ ꯁꯝꯃꯣ, ꯑꯩ ꯍꯦꯛ ꯁꯪꯉꯣ꯫ ꯑꯩ ꯁ꯭ꯋꯥꯏꯗ ꯁꯨꯝ ꯂꯣꯏꯁꯤꯜꯂꯒꯦ ꯚꯤꯗꯤꯑꯣꯁꯦ꯫ ꯏꯃꯥ! ꯍꯥ? Good night. ꯀꯩꯗꯧꯔꯒꯦ? ꯒꯨꯗ ꯅꯥꯏꯠ ꯍꯥꯏꯔꯣ꯫ ꯅꯄꯥꯔꯣ? ꯒꯨꯗ ꯅꯥꯏꯠ ꯍꯥꯏꯅꯤꯡꯗ꯭ꯔꯣ? ꯅꯃꯥꯔꯣ? ꯑꯁ, ꯌꯥꯗ꯭ꯔꯦꯗ꯫ ꯑꯣ, ꯀꯁꯨꯕꯤꯔꯣ? ꯒꯨꯗ ꯅꯥꯏꯠ ꯍꯥꯏꯔꯛꯑꯣ ꯃꯤ ꯏꯃꯥ꯫ ꯍꯥꯏꯔꯔꯣꯏ, ꯇꯥꯅꯤꯡꯗꯦ꯫ ꯀꯩꯒꯤꯅꯣ? ꯒꯨꯗ ꯅꯥꯏꯠ, ꯀꯁꯨꯕꯤ꯫ ꯀꯁꯨꯕꯤ꯫ ꯏꯃꯥ, ꯂꯥꯏꯟ ꯊꯧ, ꯑꯃꯨꯛꯀ ꯄꯨꯔꯝꯃꯣ, ꯂꯥꯏꯟ ꯊꯧ꯫ ꯂꯣꯏꯔꯦ꯫ ꯑꯩꯈꯣꯏ ꯃꯥꯏ ꯃꯆꯤꯟ ꯊꯤꯕꯁꯦ ꯉꯁꯤꯗꯤ ꯑꯗꯨꯝ ꯍꯥꯞꯆꯤꯜꯂꯛꯑꯒꯦꯀꯣ꯫ ꯏꯃꯥ, ꯏꯃꯥ꯫ ꯑꯩꯈꯣꯏ ꯅꯣꯔꯦꯟꯒꯤꯗ ꯂꯩꯕ ꯃꯌꯥꯡꯁꯤꯡꯁꯤꯅ ꯑꯁꯥꯝꯗꯒꯤ ꯃꯣꯏ ꯇꯨꯔꯦꯟ ꯑꯆꯧ ꯑꯆꯧꯕꯗ ꯊꯥꯕ ꯂꯥꯡꯗꯣ, ꯊꯥꯛꯄ ꯂꯥꯡꯗꯣ, ꯑꯗꯨ ꯄꯣꯔꯛꯑꯦꯕ꯫ ꯑꯗꯨꯅ ꯍꯟꯗꯛꯇꯤ ꯉꯥ ꯌꯥꯝ ꯐꯥꯏ꯫ ꯃꯔꯨ ꯑꯣꯏꯅ ꯉꯥꯆꯤꯛꯅꯦ, ꯑꯗꯒꯤ ꯉꯥꯁꯦꯞ, ꯑꯗꯨꯃꯥꯏꯅ ꯌꯥꯝ ꯐꯥꯏ꯫ ꯉꯥꯆꯤꯛꯀ ꯉꯥꯁꯦꯞꯀ ꯌꯥꯝ ꯂꯩꯌꯦ ꯑꯩꯈꯣꯏ ꯇꯨꯔꯦꯟꯁꯦ꯫ ꯍꯟꯗꯛꯀꯤ ꯏꯁꯤꯡ ꯆꯥꯎꯕꯁꯤꯗꯤ ꯑꯌꯣꯛ ꯉꯥ ꯌꯥꯝ ꯐꯥꯏ꯫ ꯇꯨꯔꯦꯟꯗꯒꯤ ꯃꯤꯅ ꯂꯣꯡꯅ ꯊꯤꯜꯂ ꯊꯤꯜꯂꯒ ꯉꯥ ꯌꯥꯝ ꯐꯥꯅꯩ꯫ ꯑꯗꯨ ꯃꯇꯝꯗꯨꯗꯗꯤ ꯃꯌꯥꯡꯁꯤꯡꯁꯦ ꯃꯌꯨꯝꯗ ꯆꯠꯂꯨꯕꯅꯤ꯫ ꯍꯧꯖꯤꯛꯇꯤ ꯃꯣꯏꯅ ꯂꯥꯡꯁꯦ ꯄꯨꯔꯒ ꯂꯥꯛꯑꯦ꯫ ꯅꯨꯡꯇꯤꯒꯤ ꯃꯣꯏ ꯑꯗꯨꯝ ꯉꯥ ꯆꯔꯥ ꯑꯃꯃꯝꯗꯤ ꯑꯗꯨꯝ ꯆꯥꯔꯦ꯫ ꯑꯩꯈꯣꯏ ꯅꯣꯔꯦꯟꯒꯤꯗ ꯂꯩꯕ ꯃꯌꯥꯡꯁꯤꯡꯁꯦ ꯑꯩꯈꯣꯏꯒꯤ ꯇꯥꯏꯜꯁ ꯃꯥꯔꯕꯜ ꯊꯥꯕꯒꯤꯗꯃꯛꯇ ꯊꯝꯕꯅꯦ꯫ ꯑꯍꯣꯡꯕ ꯃꯃꯜꯗ ꯑꯗꯨꯝ ꯊꯥꯔꯤ꯫ ꯀꯅꯥꯒꯨꯝꯕꯒꯤ ꯌꯨꯝ ꯁꯥꯕ ꯂꯣꯏꯁꯤꯜꯂꯒ ꯇꯥꯏꯜꯁ ꯃꯥꯔꯕꯜꯒꯨꯝꯕ ꯊꯥꯒꯗꯕ ꯂꯩꯔꯒꯗꯤ ꯑꯗꯨꯝ ꯍꯥꯏꯕꯤꯔꯛꯑꯣ, ꯌꯥꯒꯅꯤ꯫ ꯑꯗꯨꯒ ꯑꯩꯈꯣꯏꯒꯤ ꯃꯌꯥꯡꯁꯤꯡꯁꯤꯅ ꯔꯤꯝꯁꯀꯤꯁꯨ ꯊꯥꯏ, ꯑꯗꯨꯒ ꯃꯥꯔꯖꯤꯡ, ꯏꯕꯨꯙꯧ ꯃꯥꯔꯖꯤꯡꯒꯤ ꯑꯅꯧꯕ ꯁꯒꯣꯜ ꯂꯩꯔꯤꯁꯦ, ꯁꯤꯒꯤꯁꯤꯁꯨ, ꯁꯤꯒꯤ ꯃꯌꯥꯝꯁꯤꯁꯨ ꯑꯩꯈꯣꯏꯗ ꯂꯩꯔꯤꯕ ꯃꯌꯥꯡꯁꯤꯡꯁꯤꯅ ꯁꯨꯕꯅꯤ꯫ ꯂꯥꯡꯁꯦ ꯑꯌꯨꯛꯇ ꯑꯃꯨꯛ ꯀꯥꯏꯔꯦ, ꯑꯗꯨꯒ ꯅꯨꯃꯤꯗꯥꯡ ꯋꯥꯏꯔꯝꯗ ꯑꯃꯨꯛ ꯀꯥꯏ꯫ ꯍꯧꯖꯤꯛ ꯅꯨꯡꯗꯥꯡ ꯋꯥꯏꯔꯝ ꯊꯥꯛꯑꯝꯕꯁꯤꯅ ꯍꯌꯦꯡ ꯑꯌꯨꯛ ꯀꯥꯏꯕꯁꯤꯅ ꯍꯦꯜꯂꯤ ꯉꯥ ꯌꯥꯝꯅ ꯆꯪꯕ꯫ ꯑꯌꯨꯛ ꯅꯨꯡꯊꯤꯟꯗꯤ ꯃꯤ ꯈꯔ ꯂꯥꯡꯕꯅꯤꯅ ꯀꯩꯅꯣ ꯈꯪꯗꯦ, ꯉꯥꯁꯦ ꯏꯆꯪꯗꯤ ꯆꯪꯗꯦ꯫ ꯅꯣꯡꯃꯒꯤ ꯈꯔ ꯈꯔ ꯐꯥꯖꯕꯁꯤꯅ ꯃꯌꯥꯡꯁꯤꯡꯁꯦ ꯑꯗꯨꯝ ꯏꯟꯁꯥꯡ ꯍꯥꯎꯅ ꯆꯥꯖꯔꯦ꯫ ꯑꯗꯨꯒ ꯈꯔ ꯌꯥꯝꯅ ꯐꯥꯕ ꯅꯨꯃꯤꯠꯁꯤꯗꯗꯤ ꯑꯩꯈꯣꯏ ꯃꯌꯥꯝꯒꯤꯁꯨ ꯈꯔ ꯈꯔ ꯊꯣꯡꯉꯛꯏ꯫ ꯑꯗꯨꯒ ꯉꯥꯆꯤꯛꯁꯤꯡꯁꯦ ꯑꯩꯈꯣꯏ ꯃꯥꯒꯤ ꯑꯆꯧ ꯑꯆꯧꯕ ꯈꯜꯂꯒ ꯄꯤꯔꯛꯑꯦ, ꯇꯥꯎꯔ ꯇꯥꯎꯔ ꯄꯤꯖꯅꯕ ꯍꯥꯏꯅ꯫